ꯉꯔꯥꯡ ꯏꯝꯐꯥꯜ ꯏꯁ ꯗꯤꯁꯇ꯭ꯔꯤꯛꯀꯤ ꯃꯅꯨꯡ ꯆꯟꯕ ꯌꯥꯏꯉꯪꯄꯣꯛꯄꯤ ꯎꯌꯣꯛꯆꯤꯡ, ꯊꯝꯅꯥꯄꯣꯛꯄꯤ ꯎꯌꯣꯛꯆꯤꯡꯅꯆꯤꯡꯕ ꯃꯐꯝꯁꯤꯡꯗꯒꯤ ꯀꯨꯀꯤ ꯃꯤꯂꯤꯇꯦꯟꯠꯁꯤꯡꯅ ꯃꯩꯇꯩ ꯈꯨꯜꯁꯤꯡꯗ ꯅꯣꯡꯃꯩ ꯀꯥꯞꯁꯤꯜꯂꯛꯇꯨꯅ ꯂꯥꯟꯗꯥꯔꯛꯈ꯭ꯔꯕ ꯃꯇꯨꯡ ꯉꯁꯤ ꯆꯤꯡꯒꯤ ꯃꯐꯝꯁꯤꯡ ꯑꯗꯨꯗ ꯃꯁꯤꯡ ꯌꯥꯝꯂꯕ ꯁ꯭ꯇꯦꯠ ꯑꯃꯗꯤ ꯁꯦꯟꯇ꯭ꯔꯦꯜ ꯐꯣꯔꯁꯁꯤꯡ ꯆꯪꯁꯤꯟꯗꯨꯅ ꯊꯤꯕ ꯍꯨꯝꯕꯒꯤ ꯊꯕꯛ ꯆꯠꯊꯈ꯭ꯔꯦ꯫ ꯏꯝꯐꯥꯜ ꯏꯁꯀꯤ ꯑꯦꯗꯤꯁꯅꯦꯜ SP ꯍꯦꯔꯣꯖꯤꯠ, ꯆꯤꯡꯉꯥꯏ SDPO ꯑꯍꯣꯡꯖꯥꯎ ꯑꯃꯗꯤ ꯌꯥꯏꯉꯪꯄꯣꯛꯄꯤ ꯄꯨꯂꯤꯁꯀꯤ OCꯅ ꯂꯨꯆꯤꯡꯗꯨꯅ ꯉꯁꯤ ꯑꯌꯨꯛ ꯄꯨꯡ 9 ꯂꯣꯝ ꯇꯥꯕꯗꯒꯤ ꯃꯐꯝ ꯑꯗꯨꯗ ꯂꯩꯕ ꯖꯥꯠ ꯔꯦꯖꯤꯃꯦꯟꯠ ꯑꯃꯗꯤ BSFꯀꯤ ꯑꯄꯨꯟꯕ ꯇꯤꯝꯅ ꯊꯤ ꯍꯨꯝꯕꯒꯤ ꯊꯕꯛ ꯑꯗꯨ ꯆꯠꯊꯈꯤ ꯍꯥꯏꯔꯤ꯫ ꯍꯧꯖꯤꯛ ꯐꯥꯎꯕꯒꯤ ꯑꯣꯏꯅ ꯃꯤꯐꯥ ꯃꯤꯄꯨꯟ ꯑꯃꯗꯤ ꯈꯨꯠꯁꯨ ꯈꯨꯠꯂꯥꯏꯁꯤꯡ ꯐꯪꯕꯒꯤ ꯄꯥꯎ ꯂꯩꯇ꯭ꯔꯤ꯫ ꯅꯣꯡꯃꯩ ꯀꯥꯞꯅꯈ꯭ꯔꯕ ꯃꯇꯨꯡ ꯃꯐꯝ ꯑꯗꯨꯗ ꯊꯤꯕ ꯍꯨꯝꯕꯒꯤ ꯊꯕꯛ ꯆꯠꯊꯅꯕ ꯑꯃꯗꯤ ꯕꯪꯀꯔꯁꯤꯡ ꯊꯨꯒꯥꯏꯒꯅꯤ ꯍꯥꯏꯗꯨꯅ ꯁ꯭ꯇꯦꯠ ꯑꯃꯗꯤ ꯁꯦꯟꯇ꯭ꯔꯦꯜ ꯐꯣꯔꯁ ꯃꯌꯥꯝ ꯑꯃꯅ ꯅꯣꯡꯉꯥꯜꯂꯛꯄꯒ ꯂꯥꯛꯈꯤꯕ ꯑꯁꯤꯕꯨꯗꯤ ꯊꯥꯒꯠꯂꯤ ꯍꯥꯏꯔꯗꯨꯅ ꯁꯦꯀ꯭ꯌꯨꯔꯤꯇꯤꯁꯤꯡ ꯍꯦꯛ ꯍꯟꯈꯤꯕꯒ ꯑꯃꯨꯛ ꯕꯪꯀꯔ ꯁꯥꯔꯛꯂꯅꯤ, ꯑꯗꯨꯒ ꯅꯣꯡꯃꯩ ꯀꯥꯞꯁꯤꯟꯕ ꯑꯃꯨꯛ ꯍꯧꯔꯛꯀꯅꯤ ꯍꯥꯏꯅ ꯂꯝꯗꯝ ꯑꯗꯨꯒꯤ ꯃꯩꯔꯥ ꯄꯥꯏꯕꯤꯁꯤꯡꯅ ꯄꯦꯟꯗꯕ ꯋꯥꯐꯝ ꯀꯌꯥꯁꯨ ꯐꯣꯡꯗꯣꯔꯛꯂꯤ꯫ ꯉꯔꯥꯡꯗ ꯅꯣꯡꯃꯩ ꯀꯥꯞꯅꯈ꯭ꯔꯒ ꯉꯁꯤ ꯅꯣꯡꯉꯥꯜꯂꯒ ꯀꯩꯅꯣ, ꯄꯣꯁ ꯃꯌꯥꯝ, ꯑꯩ ꯍꯥꯏꯕꯁꯨ ꯍꯩꯖꯗꯦ, ꯑꯗꯒꯤ ꯁꯔꯀꯥꯔꯒꯤ ꯃꯌꯥꯝ ꯑꯃ ꯂꯥꯛꯄꯤꯗꯅ, ꯄꯨꯂꯤꯁ ꯊꯥꯅꯥ, ꯑꯗꯒꯤ OC ꯅꯨꯡꯁꯤ, ꯑꯗꯒꯤ ꯃꯌꯥꯝ ꯑꯃ, ꯑꯗꯣ ꯂꯥꯛꯄꯤꯕꯁꯦ ꯌꯥꯝꯅ ꯁꯔꯀꯥꯔꯅ ꯇꯧꯕꯤꯔꯛꯄ ꯊꯕꯛꯁꯦ ꯌꯥꯝꯅ ꯅꯨꯡꯉꯥꯏ꯫ ꯑꯗꯨ ꯀꯩꯁꯨ ꯀꯩꯅꯣ ꯇꯧꯗꯦ, ꯀꯔꯤ ꯍꯥꯏꯇꯥꯔꯦ, ꯄꯦꯟꯗꯕ ꯀꯌꯥ ꯂꯩꯔꯝꯃꯁꯨ ꯅꯣꯡꯉꯥꯟꯕꯒ ꯁꯨꯃꯥꯏꯅ ꯂꯥꯛꯄꯤꯔꯤꯁꯦ ꯌꯥꯝ ꯐꯩ꯫ ꯑꯗꯨ ꯑꯣꯏꯔꯒꯁꯨ ꯃꯣꯏꯅ ꯍꯦꯛ ꯆꯠꯈꯤꯕꯒ ꯆꯥꯎꯅ ꯑꯃꯨꯛ ꯁꯥꯔꯛꯑꯅꯤ, ꯑꯃꯨꯛꯁꯨ ꯀꯥꯞꯊꯔꯛꯑꯅꯤ, ꯂꯥꯎ ꯈꯣꯡꯗꯨꯅ ꯇꯧꯔꯛꯑꯅꯤ꯫ ꯉꯔꯥꯡꯁꯨ ꯍꯦꯛ ꯀꯥꯞꯄ ꯂꯣꯏꯕꯒ ꯗꯥꯟꯁ ꯇꯧꯗꯅ ꯃꯩꯔꯥ ꯄꯥꯏꯕꯤ ꯊꯣꯛꯂꯛꯎ, ꯃꯣꯏꯗ ꯍꯔꯥꯎꯕ ꯌꯥꯎꯔꯨ ꯂꯥꯎ ꯍꯥꯏꯅ ꯍꯦꯛꯇ ꯍꯥꯏꯔꯛꯏ꯫ ꯑꯗꯣ ꯃꯣꯏꯅ ꯑꯩꯈꯣꯏꯁꯦ ꯎꯁꯤꯠꯇꯕꯅꯤ꯫ ꯑꯗꯨꯅꯅꯦ, ꯌꯥꯕ ꯌꯥꯕꯁꯦ ꯊꯅꯥꯄꯣꯛꯄꯤ, ꯌꯥꯝꯕꯣꯛꯄꯤ, ꯁꯅꯥꯁꯥꯕꯤ, ꯁꯥꯗꯤ ꯈꯣꯡꯕꯥꯟ, ꯑꯩꯈꯣꯏꯁꯤ ꯄꯨꯜꯂꯒ ꯀꯔꯤꯅꯣ ꯍꯥꯏꯕꯁꯦ ꯇꯧꯔꯁꯤ꯫ ꯁꯔꯀꯥꯔꯅ ꯌꯦꯡꯕꯤꯔꯦ ꯐꯔꯦ, ꯌꯦꯡꯕꯤꯗ꯭ꯔꯦ ꯐꯔꯦ꯫ ꯑꯗꯣ ꯑꯩꯈꯣꯏꯁꯨ ꯀꯔꯤꯅꯣ ꯑꯃ ꯈꯟꯅꯔꯒ ꯑꯩꯈꯣꯏ ꯎꯄꯥꯏ ꯁꯨꯡꯂꯩ ꯂꯩꯗꯧꯕ ꯃꯥꯟꯗ꯭ꯔꯦ꯫ ꯉꯁꯤ ꯇꯧꯔꯝꯅꯤ, ꯍꯌꯦꯡ ꯑꯃꯨꯛ ꯍꯜꯂꯛꯀꯅꯤ, ꯍꯌꯦꯡ ꯇꯧꯔꯝꯅꯤ, ꯍꯪꯆꯤꯠ ꯑꯃꯨꯛ ꯍꯜꯂꯛꯀꯅꯤ꯫ ꯑꯩꯈꯣꯏ ꯀꯔꯤꯅꯣ ꯍꯧꯖꯤꯛ ꯇꯧꯗꯣꯏꯁꯦ? ꯑꯩꯈꯣꯏ ꯉꯔꯥꯡ ꯑꯍꯤꯡꯁꯨ ꯄꯥꯈꯠꯇꯅ ꯃꯤꯄꯥꯏꯖꯗꯅ ꯇꯨꯝꯖꯗ꯭ꯔꯦ, ꯏꯆꯥ ꯏꯁꯨꯁꯨ ꯇꯨꯝꯗ꯭ꯔꯦ꯫ ꯑꯗꯨꯅ ꯑꯩꯈꯣꯏ ꯎꯄꯥꯏ ꯁꯨꯡꯂꯩ ꯂꯩꯇ꯭ꯔꯦ꯫ ꯃꯌꯥꯝꯅ ꯉꯁꯤ ꯉꯔꯥꯡ ꯊꯣꯛꯈ꯭ꯔꯒ ꯉꯁꯤ ꯑꯣꯄꯔꯦꯁꯟ ꯆꯠꯊꯗꯅ ꯊꯨꯒꯥꯏꯕꯤꯗꯅ ꯕꯪꯀꯔ ꯊꯨꯒꯥꯏꯒꯅꯤ ꯈꯣꯠꯀꯅꯤꯅ ꯂꯥꯛꯄꯤꯔꯤꯁꯦ ꯑꯩꯈꯣꯏ ꯌꯥꯝ ꯍꯔꯥꯎꯏ, ꯌꯥꯝ ꯅꯨꯡꯉꯥꯏ꯫ ꯑꯗꯨꯕꯨ ꯍꯦꯛ ꯆꯠꯈꯤꯕꯒ, ꯄꯣꯁ ꯃꯌꯥꯝ ꯆꯠꯈꯤꯕꯒ ꯑꯗꯨꯝ ꯁꯥꯔꯛꯑꯅꯤ, ꯎꯄꯥꯏ ꯂꯩꯇꯦ꯫